ꯀꯔꯥꯏ ꯎꯝ ꯃꯁꯤꯁꯨ ꯑꯣꯛꯀꯗꯕ ꯅꯝꯕꯔ ꯋꯥꯟ ꯃꯌꯥꯝ ꯑꯩꯈꯣꯏ ꯃꯩ ꯇꯤꯛꯅꯔꯤ ꯑꯩꯈꯣꯏ ꯂꯥꯜꯄꯥ ꯉꯥꯏꯖꯗꯦ ꯎꯝ ꯎꯗ꯭ꯔꯤ ꯑꯩꯈꯣꯏ ꯈꯨꯗꯦꯡꯗ ꯃꯩꯇꯥꯟ ꯍꯥꯞꯄꯒ ꯃꯩ ꯇꯤꯛꯅꯔꯤ ꯃꯌꯥꯝ ꯃꯌꯥꯝ ꯏꯆꯤꯟ ꯏꯅꯥꯎ ꯃꯌꯥꯝ ꯄꯨꯝꯅꯃꯛꯇꯤ ꯀꯩꯀꯩ ꯇꯧꯅꯔꯤꯃꯣ ꯚꯥꯏ ꯚꯥꯏꯒꯤ ꯂꯥꯡꯅꯔꯤ ꯃꯥꯜꯂꯤ ꯃꯌꯥꯝ ꯄꯨꯝꯅꯃꯛ ꯑꯩꯅ ꯖꯃꯥ ꯆꯠꯄ ꯀꯥꯟꯗ ꯑꯉꯥꯡ ꯑꯃꯈꯛ ꯊꯦꯡꯅꯈꯤ ꯀꯩꯅꯣꯍꯣꯏ ꯕꯦꯁ ꯑꯣꯏꯅꯤ ꯍꯥꯏꯕ ꯃꯇꯝꯗ ꯀꯨꯇꯨꯁꯍꯣꯏ ꯕꯦꯁ ꯑꯣꯏ ꯑꯗꯨ ꯑꯉꯥꯡꯒꯤ ꯃꯔꯤꯈꯛ ꯈꯨꯐꯖ ꯃꯥꯅ ꯁꯛꯄꯗꯣ ꯊꯑꯣꯏꯅ ꯀꯧꯔ ꯀꯧꯔ ꯁꯛꯍꯜꯂꯤꯅꯤ ꯅꯨꯃꯤꯠ ꯍꯨꯝꯅꯤ ꯂꯩꯕꯁꯦ ꯎꯝ ꯂꯨꯄꯥ ꯌꯥꯡꯈꯩ ꯌꯥꯡꯈꯩ ꯇꯔꯥ ꯇꯔꯥ ꯀꯨꯟ ꯀꯨꯟ ꯑꯔꯩꯕ ꯃꯤꯁꯤꯡꯗꯣ ꯃꯉꯣꯟꯗ ꯑꯗꯨꯝ ꯄꯤꯕꯤꯕ ꯍꯥꯏꯇꯥꯔꯦ ꯑꯗꯨꯒ ꯃꯔꯤ ꯐꯠꯇꯤ ꯁꯛꯍꯟꯕꯅꯤ ꯃꯈꯣꯟꯁꯨ ꯈꯨꯐꯖ ꯑꯃ ꯉꯁꯤ ꯄꯨꯡ ꯕꯥꯔꯣꯗꯗꯤ ꯖꯅꯋꯥꯔꯤ ꯆꯪꯈ꯭ꯔꯅꯤ ꯏꯆꯤꯟ ꯏꯅꯥꯎ ꯃꯌꯥꯝ ꯆꯪꯈ꯭ꯔꯅꯤ 2026 ꯆꯪꯈ꯭ꯔꯅꯤ ꯃꯌꯥꯝ ꯑꯁꯃꯥꯟꯁꯤ ꯊꯥ ꯃꯌꯥꯝ ꯌꯦꯡꯉꯨ ꯊꯥꯁꯤ ꯉꯥꯜꯂꯤ ꯉꯁꯤꯗꯤ ꯐꯖꯅ ꯀꯩꯅꯣꯅꯦ ꯌꯥꯝ ꯏꯪꯉ ꯃꯥꯜꯂꯦ ꯇꯧꯔꯤꯁꯤ ꯌꯦꯡꯉꯨꯅꯦ ꯃꯅꯨꯡ ꯆꯪꯈꯤꯗ꯭ꯔꯦ ꯍꯩ ꯃꯩ ꯌꯥꯎꯔꯝꯒꯅꯤꯅꯦ ꯀꯅꯥ ꯍꯧꯗꯣꯡ ꯎꯝ ꯀꯥꯔ ꯊꯣꯛꯂꯛꯇꯅ ꯑꯃꯨꯛ ꯂꯥꯏꯔꯤꯛ ꯇꯧꯔꯤ ꯏꯆꯤꯟ ꯏꯅꯥꯎ ꯃꯌꯥꯝꯁꯤꯡꯁꯤ ꯑꯃ ꯑꯃ ꯄꯨꯝꯅꯃꯛ ꯂꯣꯏꯅ ꯀꯥꯏ ꯆꯠꯇꯅꯤ ꯕꯥꯔꯗꯦ ꯇꯧꯔꯤ ꯃꯥꯜꯂꯦ ꯀꯔꯤ ꯀꯔꯤ ꯍꯋꯥꯏꯅꯣ ꯍꯧꯖꯤꯛꯀꯤꯗꯣ ꯍꯋꯥꯏ ꯑꯁꯥꯡꯕꯤꯗꯨꯅꯤ ꯀꯔꯤꯗꯨꯅꯤ ꯎꯔꯤꯗꯣ ꯎꯔꯤꯗꯨꯅꯤ ꯂꯤꯛꯂ ꯆꯥꯔꯦ ꯑꯩꯅ ꯍꯥꯟꯅ ꯂꯧꯊꯣꯛꯄꯅꯤ ꯎꯝ ꯃꯌꯥꯝ ꯑꯩꯈꯣꯏꯁꯨ ꯃꯄꯥꯟ ꯐꯝꯃꯤ ꯃꯤ ꯍꯣꯔꯦꯟ ꯑꯗꯨꯝ ꯇꯧꯁꯤꯔꯥ ꯑꯩꯈꯣꯏ ꯃꯩ ꯇꯤꯛꯄ ꯃꯨꯟꯅ ꯑꯣꯏꯅ ꯌꯦꯡꯉꯣ ꯆꯪꯉꯅꯤ ꯌꯦꯡꯒꯦꯔꯅꯦꯍꯦ ꯉꯥꯛꯇꯪ ꯂꯩꯔꯗꯤ ꯄꯨꯡꯁꯨ ꯕꯥꯔꯣ ꯇꯥꯗꯧꯔꯦ ꯕꯥꯔꯣ ꯇꯥꯗꯧꯔꯦꯅꯦ ꯇꯥꯗꯣꯔꯦ ꯉꯥꯏꯍꯥꯛ ꯂꯩꯔꯒ ꯃꯈꯣꯟ ꯇꯥꯔꯅꯤ ꯋꯥꯠꯂꯤꯍꯦ 11:15 ꯍꯣꯏꯅꯦ 15 ꯇꯥꯔꯗꯤ ꯑꯩꯈꯣꯏ ꯁꯣꯝꯗ ꯕꯣꯝ ꯊꯥꯅꯔꯅꯤ ꯉꯥꯏꯈꯣꯅꯦ ꯃꯌꯥꯝ ꯀꯥꯏ ꯀꯥꯏꯗ ꯕꯥꯏ ꯕꯥꯏ ꯇꯧꯅꯔꯤ ꯑꯁ ꯑꯩꯈꯣꯏꯗꯤ ꯏꯪꯕꯅꯤꯅ ꯃꯄꯥꯟꯗꯁꯨ ꯐꯝꯃꯤ ꯃꯩ ꯇꯤꯛꯏ ꯏꯪꯉꯤ ꯅꯤꯡꯊꯝꯊꯥꯅꯤꯅ ꯉꯝꯒꯅꯤ ꯃꯄꯥꯟꯗ ꯑꯩꯈꯣꯏ ꯆꯥꯛ ꯊꯣꯡꯐꯝ ꯑꯃ ꯂꯩ ꯑꯗꯨꯗ ꯐꯝꯃꯤꯃꯤ ꯅꯨꯡꯗꯥꯡꯅꯤꯁꯦ ꯆꯦꯡ ꯑꯩꯈꯣꯏ ꯃꯐ꯭ꯂꯔꯁꯤ ꯐꯖꯕ꯭ꯔꯥ ꯌꯦꯡꯉꯨ ꯃꯌꯥꯝ ꯁꯤ ꯑꯩꯈꯣꯏꯒꯤ ꯃꯐ꯭ꯂꯔꯁꯤ ꯌꯦꯡꯉꯨ ꯃꯩꯗꯥꯒ ꯑꯇꯥꯒ ꯃꯌꯥꯝ ꯏꯪꯉꯤ ꯃꯩꯁꯨ ꯂꯣꯏꯔꯦ ꯆꯪꯉꯅꯤ ꯉꯥꯛꯇꯪ ꯂꯩꯔꯗꯤ ꯃꯩ ꯉꯥꯡꯉꯤꯁꯤ ꯌꯦꯡꯉꯨ
दही मैतान खोंगांग सरगोम मैम तुम नर मारे खोसे तुम बचंगे फेसबुक होता नहीं तो सना यूट्यूब से पाई लग मैम थम्मे यंगो थाव यावदबी गुड नाइट हाउ दी खरा तई करे तई तई थोखरदना नप्तनिंगाई गिन